ꯂꯈꯤꯄꯨꯔ ꯑꯣꯟꯂꯥꯏꯟꯅ ꯄꯨꯊꯣꯛꯆꯕ ꯑꯦꯄ꯭ꯔꯤꯜꯒꯤ ꯇꯥꯡ 29, ꯊꯥꯡꯖ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯀꯥꯔꯕꯤ ꯑꯪꯂꯣꯡ ꯖꯤꯂꯥꯒꯤ ꯗꯤꯐꯨ ꯌꯥꯎꯅ ꯂꯩꯕꯥꯛ ꯑꯁꯤꯒꯤ ꯇꯣꯉꯥꯟ ꯇꯣꯉꯥꯟꯕ ꯃꯐꯝꯗ ꯇ꯭ꯔꯥꯟꯁꯃꯤꯇꯔ 91 ꯁꯪꯒꯥꯈ꯭ꯔꯦ꯫ ꯁꯥꯍꯤꯇ꯭ꯌ ꯑꯀꯥꯗꯃꯤꯅ ꯃꯅꯤꯄꯨꯔ, ꯑꯁꯥꯝ, ꯁꯤꯂꯣꯡ ꯑꯃꯗꯤ ꯇ꯭ꯔꯤꯄꯨꯔꯥꯒꯤ ꯇꯣꯉꯥꯟ ꯇꯣꯉꯥꯟꯕ ꯁꯥꯍꯤꯇ꯭ꯌꯒꯤ ꯂꯨꯞꯁꯤꯡꯒ ꯄꯨꯜꯂꯒ ꯁꯥꯍꯤꯇ꯭ꯌꯒꯤ ꯊꯧꯔꯝꯁꯤꯡ ꯄꯥꯡꯊꯣꯛꯀꯗꯧꯔꯤ꯫ ꯇ꯭ꯔꯛ ꯗ꯭ꯔꯥꯏꯚꯔꯁꯤꯡꯅ ꯊꯦꯡꯅꯔꯤꯕ ꯑꯋꯥꯕꯁꯤꯡ ꯑꯁꯤ ꯃꯤꯠꯌꯦꯡ ꯆꯪꯕꯤꯅꯅꯕ ꯋꯥꯐꯝ ꯀꯌꯥ ꯐꯣꯡꯗꯣꯔꯛꯈ꯭ꯔꯦ ꯑꯃꯁꯨꯡ ꯗꯤꯁꯇ꯭ꯔꯤꯛ ꯂꯦꯚꯦꯜ S ꯕꯕꯥꯇꯣꯟ ꯁꯤꯡ ꯃꯦꯃꯣꯔꯤꯌꯦꯜ ꯚꯣꯂꯤꯕꯣꯜ ꯐꯥꯏꯅꯦꯜꯗ ꯉꯁꯤ PYC ꯐꯥꯏꯗꯣꯜ ꯑꯃꯗꯤ MRC Cachar ꯁꯥꯟꯅꯔꯒꯅꯤ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯀꯥꯔꯕꯤ ꯑꯪꯂꯣꯡ ꯖꯤꯂꯥꯒꯤ ꯗꯤꯐꯨ ꯌꯥꯎꯅ ꯂꯩꯕꯥꯛ ꯑꯁꯤꯒꯤ ꯇꯣꯉꯥꯟ ꯇꯣꯉꯥꯟꯕ ꯃꯐꯝꯗ ꯅꯧꯅ ꯁꯦꯝꯒꯠꯈꯤꯕ ꯇ꯭ꯔꯥꯟꯁꯃꯤꯇꯔ 91 ꯉꯔꯥꯡ ꯏꯔꯥꯏ ꯅꯨꯃꯤꯠꯇ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯁꯪꯒꯥꯈ꯭ꯔꯦ꯫ ꯚꯤꯗꯤꯑꯣ ꯀꯟꯐꯔꯦꯟꯁꯤꯡꯒꯤ ꯈꯨꯠꯊꯥꯡꯗ ꯉꯔꯥꯡ ꯁꯪꯒꯥꯈꯤꯕ ꯑꯗꯨꯗ ꯅꯥꯒꯥꯂꯦꯟꯒꯤ ꯃꯣꯟ ꯖꯤꯂꯥꯗ ꯑꯃꯃꯝ, ꯑꯗꯨꯒ ꯃꯦꯘꯥꯂꯌꯗꯁꯨ ꯃꯐꯝ ꯑꯅꯤꯗ ꯇ꯭ꯔꯥꯟꯁꯃꯤꯇꯔ ꯁꯪꯒꯥꯈꯤ꯫ ꯊꯧꯔꯝꯗ ꯋꯥ ꯉꯥꯡꯂꯗꯨꯅ ꯄ꯭ꯔꯙꯥꯟ ꯃꯟꯇ꯭ꯔꯤꯅ FM radio ꯑꯃꯗꯤ DTHꯅ ꯂꯩꯕꯥꯛ ꯑꯁꯤꯒꯤ ꯗꯤꯖꯤꯇꯦꯜꯒꯤ ꯂꯝꯗꯥꯡꯗ ꯆꯥꯎꯔꯕ ꯊꯣꯡ ꯑꯃ ꯍꯥꯡꯂꯕꯅꯤ ꯍꯥꯏꯈꯤ꯫ ꯁꯥꯍꯤꯇ꯭ꯌ ꯑꯀꯥꯗꯃꯤꯅ ꯃꯅꯤꯄꯨꯔ, ꯑꯁꯥꯝ, ꯁꯤꯂꯣꯡ ꯑꯃꯗꯤ ꯇ꯭ꯔꯤꯄꯨꯔꯥꯒꯤ ꯇꯣꯉꯥꯟ ꯇꯣꯉꯥꯟꯕ ꯁꯥꯍꯤꯇ꯭ꯌꯒꯤ ꯂꯨꯞꯁꯤꯡꯒ ꯄꯨꯜꯂꯒ ꯁꯥꯍꯤꯇ꯭ꯌꯒꯤ ꯑꯣꯏꯕ ꯊꯧꯔꯝ ꯀꯌꯥ ꯄꯥꯡꯊꯣꯛꯀꯗꯧꯔꯤ꯫ ꯋꯥꯐꯝ ꯑꯁꯤ ꯉꯔꯥꯡ ꯏꯔꯥꯏ ꯅꯨꯃꯤꯠꯇ ꯒꯧꯍꯥꯇꯤꯒꯤ ꯍꯣꯇꯦꯜ ꯄ꯭ꯔꯥꯒ ꯀꯣꯟꯇꯤꯅꯦꯟꯇꯦꯜꯗ ꯄꯥꯡꯊꯣꯛꯈꯤꯕ ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗ ꯁꯥꯍꯤꯇ꯭ꯌ ꯑꯀꯥꯗꯃꯤꯒꯤ ꯕꯣꯔꯗ ꯃꯦꯝꯕꯔꯁꯤꯡꯒꯤ ꯄꯥꯡꯊꯣꯛꯈꯤꯕ ꯃꯤꯐꯝ ꯑꯃꯗ ꯂꯦꯞꯅꯈꯤꯕꯅꯤ ꯍꯥꯏꯔꯤ꯫ ꯁꯥꯍꯤꯇ꯭ꯌ ꯑꯀꯥꯗꯃꯤ ꯅ꯭ꯌꯨ ꯗꯦꯜꯂꯤꯒꯤ ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗꯀꯤ ꯀꯟꯚꯤꯅꯔ ꯄ꯭ꯔꯣꯐꯦꯁꯔ ꯔꯥꯖꯦꯟ ꯇꯣꯏꯖꯥꯝꯕꯅ ꯃꯌꯥꯏ ꯇꯥꯡꯕꯜ ꯂꯧꯗꯨꯅ ꯄꯥꯡꯊꯣꯛꯈꯤꯕ ꯃꯤꯐꯝ ꯑꯗꯨꯗ ꯃꯅꯤꯄꯨꯔꯤ ꯁꯥꯍꯤꯇ꯭ꯌꯒ ꯃꯔꯤ ꯂꯩꯅꯕ ꯊꯧꯔꯝꯁꯤꯡ, ꯁꯦꯃꯤꯅꯥꯔ, ꯁꯤꯝꯄꯣꯖꯤꯌꯝ ꯌꯥꯎꯅ ꯁꯩꯔꯦꯡ ꯑꯃꯗꯤ ꯋꯥꯔꯤ ꯃꯆꯥꯅꯆꯤꯡꯕ ꯄꯥꯕꯒꯤ ꯊꯧꯔꯝꯁꯤꯡ ꯄꯥꯡꯊꯣꯛꯄ ꯍꯥꯏꯅ ꯋꯥꯔꯦꯞꯅꯈ꯭ꯔꯦ ꯍꯥꯏꯔꯤ꯫ ꯃꯤꯐꯝꯗ ꯃꯇꯝ ꯀꯨꯏꯅ ꯄꯟꯗꯨꯅ ꯂꯩꯕ ꯃꯅꯤꯄꯨꯔꯤ ꯂꯥꯏꯔꯤꯛꯁꯤꯡ ꯐꯣꯡꯗꯣꯛꯅꯕ ꯍꯣꯠꯅꯁꯤ ꯍꯥꯏꯕ ꯋꯥꯐꯝ ꯁꯥꯍꯤꯇ꯭ꯌ ꯑꯀꯥꯗꯃꯤ ꯅ꯭ꯌꯨ ꯗꯦꯜꯂꯤꯒꯤ ꯁꯦꯀ꯭ꯔꯦꯇꯔꯤ ꯁ꯭ꯔꯤꯅꯤꯕꯥꯁ ꯔꯥꯎꯅ ꯐꯣꯡꯗꯣꯛꯈꯤ꯫ ꯃꯅꯤꯄꯨꯔꯗꯒꯤ ꯁꯔꯨꯛ ꯌꯥꯈꯤꯕ ꯃꯦꯝꯕꯔꯁꯤꯡꯒ ꯂꯣꯏꯅꯅ ꯃꯤꯐꯝ ꯑꯗꯨꯗ ꯇ꯭ꯔꯤꯄꯨꯔꯥꯗꯒꯤ ꯁ꯭ꯔꯤꯃꯇꯤ KH ꯕꯤꯔꯣꯂꯥ ꯁꯤꯡ ꯑꯃꯗꯤ ꯀꯁꯥꯔꯗꯒꯤ ꯗꯥꯛꯇꯔ KN ꯆꯥꯟ ꯁꯔꯨꯛ ꯌꯥꯈꯤ꯫ ꯑꯃꯔꯣꯝꯗ ꯉꯔꯥꯡ ꯅꯨꯃꯤꯗꯥꯡ ꯃꯅꯤꯄꯨꯔꯤ ꯁꯥꯍꯤꯇ꯭ꯌ ꯄꯔꯤꯁꯠ ꯑꯁꯥꯝ ꯀꯥꯃꯔꯨꯞ ꯗꯤꯁꯇ꯭ꯔꯤꯛ ꯀꯃꯤꯇꯤꯅ ꯁꯤꯟꯗꯨꯅ ꯑꯦꯗꯚꯥꯏꯖꯔꯤ ꯕꯣꯔꯗꯀꯤ ꯏꯝꯐꯥꯜ, ꯇ꯭ꯔꯤꯄꯨꯔꯥ ꯑꯃꯗꯤ ꯁꯤꯜꯆꯔꯗꯒꯤ ꯂꯥꯛꯈꯤꯕ ꯃꯦꯝꯕꯔꯁꯤꯡꯗ ꯂꯦꯡꯌꯥꯟ ꯐꯤ ꯈꯨꯗꯣꯜ ꯇꯝꯈꯤ꯫ ꯒꯧꯍꯥꯇꯤꯒꯤ ꯍꯣꯇꯦꯜ ꯄ꯭ꯔꯥꯒ ꯀꯣꯟꯇꯤꯅꯦꯟꯇꯜꯗ ꯄꯥꯡꯊꯣꯛꯄ ꯇꯔꯥꯝꯅ ꯑꯣꯛꯄꯒꯤ ꯊꯧꯔꯝꯗ ꯄꯔꯤꯁꯠꯀꯤ ꯃꯥꯏꯀꯩꯗꯒꯤ ꯄ꯭ꯔꯦꯁꯤꯗꯦꯟꯠ ꯍꯨꯏꯔꯦꯝ ꯍꯦꯃꯥꯡꯒꯣ, ꯑꯦꯗꯚꯥꯏꯖꯔ ꯀꯔꯅꯦꯜ ꯒꯣꯀꯨꯜ ꯆꯟꯗ꯭ꯔ ꯑꯃꯗꯤ ꯇ꯭ꯔꯦꯖꯔꯔ ꯖꯣꯏꯃꯇꯤꯅꯆꯤꯡꯕ ꯑꯏꯕ ꯑꯏꯕꯤ ꯀꯌꯥꯃꯨꯛꯅ ꯁꯔꯨꯛ ꯌꯥꯗꯨꯅ ꯄꯥꯡꯊꯣꯛꯈꯤ꯫ ꯄꯔꯤꯁꯠꯀꯤ ꯃꯥꯏꯀꯩꯗꯒꯤ ꯂꯥꯏꯔꯤꯛ ꯑꯃꯗꯤ ꯖꯔꯅꯦꯜ ꯀꯌꯥ ꯈꯨꯗꯣꯜ ꯇꯝꯂꯛꯈꯤ ꯍꯥꯏꯔꯤ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯈꯨ ꯇꯥꯡ ꯆꯤꯛꯄ, ꯅꯥꯔꯚꯀꯤ ꯑꯅꯥꯕ, ꯈ꯭ꯋꯥꯡ ꯌꯥꯡꯂꯦꯟꯒꯤ ꯑꯅꯥꯕ, ꯕ꯭ꯔꯦꯟ ꯑꯃꯗꯤ BP stroke ꯑꯣꯏꯔꯨꯕꯁꯤꯡꯒꯤ ꯑꯅꯥꯕ ꯀꯌꯥꯕꯨ ꯗꯤꯖꯤꯇꯦꯜ ꯀ꯭ꯂꯤꯅꯤꯀꯦꯜ ꯃꯦꯒꯅꯦꯇꯣꯂꯣꯖꯤ ꯁ꯭ꯀꯦꯅꯤꯡ ꯊꯦꯔꯥꯄꯤꯅ ꯂꯥꯌꯦꯡꯕ ꯌꯥꯍꯜꯂꯦ꯫ ꯂꯥꯌꯦꯡ ꯑꯁꯤꯅ ꯍꯤꯗꯥꯛ ꯑꯃꯠꯇ ꯌꯥꯎꯗꯅ ꯍꯛꯆꯥꯡꯒꯤ ꯁꯦꯜ ꯑꯃꯗꯤ ꯚꯥꯏꯇꯦꯜ ꯑꯣꯔꯒꯥꯟꯁꯤꯡꯕꯨ ꯃꯊꯧ ꯅꯤꯡꯊꯤꯅ ꯄꯥꯡꯊꯣꯛꯍꯟꯗꯨꯅ ꯏ ꯇꯣꯡꯗ ꯂꯩꯔꯝꯕ ꯑꯃꯣꯠꯄꯁꯤꯡ ꯁꯦꯡꯗꯣꯛꯄ ꯉꯝꯍꯜꯂꯤ ꯑꯃꯁꯨꯡ ꯀꯤꯗꯅꯤ, ꯂꯤꯚꯔ, ꯍꯥꯔꯠ ꯑꯃꯗꯤ ꯕ꯭ꯔꯦꯟꯒꯤ ꯃꯄꯥꯡꯒꯜ ꯀꯟꯈꯠꯍꯟꯗꯨꯅ ꯍꯛꯆꯥꯡ ꯐꯅ ꯊꯝꯕ ꯉꯝꯍꯜꯂꯤ꯫ ꯃꯦꯒꯅꯦꯇꯣꯂꯣꯖꯤ ꯁ꯭ꯀꯦꯅꯤꯡ ꯊꯦꯔꯥꯄꯤ ꯑꯁꯤꯒꯤ ꯀꯥꯟꯅꯕ ꯂꯧꯕꯤꯌꯨ꯫ ꯉꯁꯤꯃꯛ ꯂꯦꯡꯁꯤꯟꯕꯤꯔꯛꯎ꯫ Energy Healing Centre, first floor, Smile Market, Central Road, Silchar 1꯫ ꯅꯣꯡꯃꯥꯏꯖꯤꯡ ꯅꯠꯇꯕꯗ ꯅꯨꯃꯤꯠ ꯈꯨꯗꯤꯡꯒꯤ ꯑꯌꯨꯛꯀꯤ ꯄꯨꯡ 11ꯗꯒꯤ ꯅꯨꯡꯊꯤꯜꯒꯤ ꯄꯨꯡ 1 ꯐꯥꯎꯕ ꯂꯥꯌꯦꯡꯖꯔꯤ꯫ Chief Consultant Doctor M Shantikumar Singh, Lifestyle Medicine Consultant, Harvard School of Medicine, USA certified, mobile number 9435070286꯫ ꯂꯥꯏꯅꯤꯡꯊꯧ ꯑꯋꯥꯡ ꯀꯧꯕ꯭ꯔꯨ ꯀꯨꯝꯖꯥ ꯍꯔꯥꯎꯕꯒꯤ ꯊꯧꯔꯝ ꯂꯥꯛꯂꯤꯕ ꯃꯦ ꯊꯥꯒꯤ ꯇꯥꯡ 2ꯗꯒꯤ 11 ꯐꯥꯎꯕ ꯅꯨꯃꯤꯠ 10ꯅꯤ ꯆꯨꯞꯅ ꯀꯨꯝꯖꯥ ꯍꯔꯥꯎꯕ ꯑꯃꯗꯤ ꯍꯩꯀꯠ ꯂꯩꯀꯠ ꯇꯝꯖꯔꯒꯅꯤ ꯍꯥꯏꯔꯗꯨꯅ ꯍꯥꯏꯔꯤꯕ ꯊꯧꯔꯝ ꯑꯁꯤꯗ ꯂꯥꯏ ꯒꯨꯔꯨ, ꯑꯍꯜ ꯂꯃꯟ, ꯏꯃꯥ ꯏꯕꯦꯜ ꯑꯃꯗꯤ ꯃꯔꯨꯞ ꯃꯄꯥꯡ ꯈ꯭ꯋꯥꯏ ꯈꯤꯕꯤꯛꯅ ꯍꯩꯀꯠ ꯂꯩꯀꯠ ꯇꯝꯕꯤꯔꯅꯕ ꯂꯥꯏꯅꯤꯡꯊꯧ ꯑꯋꯥꯡ ꯀꯧꯕ꯭ꯔꯨ ꯑꯋꯥꯡ ꯄꯣꯠꯁꯪꯕꯝ ꯈꯨꯂꯦꯟꯅ ꯄꯥꯎꯖꯦꯜꯂꯛꯂꯤ꯫ ꯖꯤꯔꯤ ꯑꯃꯗꯤ ꯖꯤꯔꯤ ꯏꯝꯐꯥꯜ ꯆꯠꯂꯤꯕ ꯇ꯭ꯔꯛ ꯗ꯭ꯔꯥꯏꯚꯔꯁꯤꯡꯅ ꯊꯦꯡꯅꯔꯤꯕ ꯈꯨꯗꯣꯡꯆꯥꯗꯕ ꯑꯋꯥꯕꯁꯤꯡ ꯑꯁꯤ ꯖꯤꯔꯤꯕꯥꯝꯗ ꯂꯩꯔꯤꯕ CSOꯁꯤꯡ ꯑꯃꯗꯤ All Manipur Road Transport Driver and Motor Workers Union ꯏꯝꯐꯥꯜꯅ ꯑꯍꯦꯟꯕ ꯃꯤꯠꯌꯦꯡ ꯆꯪꯕꯤꯌꯨ ꯍꯥꯏꯅ ꯄꯥꯎꯃꯤꯁꯤꯡꯒ ꯎꯅꯕ ꯑꯃꯗ ꯖꯤꯔꯤ ꯗꯤꯕꯂꯞꯃꯦꯟ ꯑꯣꯔꯒꯅꯥꯏꯖꯦꯁꯟ, JDO, ꯑꯃꯗꯤ ꯗ꯭ꯔꯥꯏꯚꯔꯁꯤꯡꯒꯤ ꯃꯥꯏꯀꯩꯗꯒꯤ ꯉꯔꯥꯡ ꯐꯣꯡꯗꯣꯛꯈ꯭ꯔꯦ꯫ ꯖꯤꯔꯤ ꯗꯤꯕꯂꯞꯃꯦꯟ ꯑꯣꯔꯒꯅꯥꯏꯖꯦꯁꯟ, JDOꯒꯤ ꯄ꯭ꯔꯁꯤꯗꯦꯟꯠ N Sadananda ꯃꯤꯇꯦꯅ ꯍꯥꯏ, ꯃꯇꯝ ꯀꯨꯏꯅꯗꯒꯤ ꯖꯤꯔꯤ ꯏꯝꯐꯥꯜ ꯑꯃꯗꯤ ꯏꯝꯐꯥꯜ ꯖꯤꯔꯤꯗ ꯆꯦꯜꯂꯤꯕ ꯇ꯭ꯔꯛ ꯗ꯭ꯔꯥꯏꯚꯔꯁꯤꯡꯅ ꯊꯦꯡꯅꯔꯤꯕ ꯑꯋꯥꯕꯁꯤꯡꯗ ꯃꯇꯦꯡ ꯀꯌꯥ ꯄꯥꯡꯗꯨꯅ ꯂꯥꯛꯈꯤꯕꯅꯤ꯫ ꯍꯟꯗꯛꯁꯨ ꯅꯨꯃꯤꯠ 15ꯅꯤ 20ꯅꯤꯔꯣꯝ ꯑꯁꯤ ꯄꯣꯠ ꯆꯩ ꯂꯥꯛꯇꯕꯗꯒꯤ ꯃꯐꯝ ꯑꯁꯤꯗ ꯂꯩꯔꯤ ꯍꯥꯏꯔꯗꯨꯅ All Manipur Road Transport Driver and Motor Workers Union ꯏꯝꯐꯥꯜꯒꯤ ꯃꯥꯏꯀꯩꯗꯒꯤꯁꯨ ꯑꯍꯦꯟꯕ ꯃꯤꯠꯌꯦꯡ ꯆꯪꯕꯤꯌꯨ ꯍꯥꯏꯅ ꯐꯣꯡꯗꯣꯛꯂꯤ꯫ ꯇ꯭ꯔꯛ ꯗ꯭ꯔꯥꯏꯚꯔ ꯅꯤꯡꯊꯧꯖꯝ ꯅꯥꯎꯔꯦꯝꯅ ꯍꯥꯏꯈꯤꯕꯗ, ꯌꯨꯅꯤꯌꯟꯒꯤ ꯃꯥꯏꯀꯩꯗꯒꯤ ꯖꯤꯔꯤꯕꯥꯝ ꯔꯦꯜꯋꯦ ꯄ꯭ꯂꯦꯠꯐꯣꯔꯝ ꯃꯅꯥꯛꯇ ꯗ꯭ꯔꯥꯏꯚꯔꯁꯤꯡꯒꯤ ꯄꯣꯊꯥꯐꯝ ꯑꯃ ꯁꯦꯝꯕꯤꯌꯨ ꯍꯥꯏꯅ ꯐꯣꯡꯗꯣꯛꯈꯤ꯫ ꯑꯩꯈꯣꯏꯒꯤ ꯃꯇꯝ ꯀꯨꯏꯔꯕꯒꯤ ꯃꯃꯥꯡꯗꯒꯤ ꯖꯤꯔꯤꯕꯥꯝ ꯏꯝꯐꯥꯜ ꯑꯃꯗꯤ ꯏꯝꯐꯥꯜ ꯖꯤꯔꯤꯕꯥꯝ ꯁꯥꯔꯚꯤꯁ ꯇꯧꯔꯤꯕ ꯇ꯭ꯔꯛ ꯗ꯭ꯔꯥꯏꯚꯔꯁꯤꯡ, ꯑꯣꯅꯔꯁꯤꯡ ꯃꯌꯥꯝ ꯑꯁꯤꯅ ꯊꯦꯡꯅꯔꯤꯕ ꯑꯋꯥꯕꯁꯤ ꯃꯇꯝ ꯃꯇꯝꯒꯤ ꯑꯣꯏꯕ ꯋꯥꯐꯝ ꯀꯌꯥꯗ ꯃꯇꯝ ꯑꯩꯈꯣꯏ ꯑꯣꯔꯒꯅꯥꯏꯖꯦꯁꯟꯁꯤꯡ ꯀꯔꯤ ꯀꯔꯥ ꯏꯃꯥ ꯏꯕꯦꯟꯁꯤꯡ ꯃꯌꯥꯝ ꯌꯥꯎꯅ ꯁꯐꯔ ꯇꯧꯗꯅ ꯃꯇꯦꯡ ꯄꯥꯡꯗꯅ ꯉꯥꯛꯇ ꯂꯥꯛꯈꯤꯕꯅꯤ꯫ ꯑꯗꯨꯕꯨ ꯃꯇꯝꯁꯤ ꯂꯣꯏꯕ ꯅꯥꯏꯕ ꯅꯠꯇꯕꯅꯤꯅ ꯃꯇꯝ ꯃꯇꯝꯒꯤ ꯄ꯭ꯔꯣꯕ꯭ꯂꯦꯝꯁꯦ ꯑꯗꯨꯝ ꯊꯣꯛꯂꯛꯄ꯫ ꯑꯗꯣ ꯉꯁꯤꯃꯛꯁꯨ ꯗ꯭ꯔꯥꯏꯚꯔ ꯏꯆꯤꯟ ꯏꯅꯥꯎ ꯃꯌꯥꯝ ꯑꯃ ꯂꯥꯛꯑꯀꯥꯟꯗ ꯑꯩꯈꯣꯏ ꯃꯐꯝꯁꯤꯗꯩꯗ ꯃꯥꯜ ꯂꯥꯛꯇꯕꯒꯤ ꯅꯨꯃꯤꯠ 15ꯅꯤ 20ꯅꯤ ꯐꯥꯏꯔꯒ ꯂꯩꯔꯕ ꯒꯥꯔꯤꯁꯤꯡꯒꯤ ꯑꯋꯥꯕ ꯀꯝꯄ꯭ꯂꯦꯟ ꯃꯌꯥꯝ ꯑꯃ ꯇꯧꯕꯗꯒꯤ ꯑꯩꯈꯣꯏꯁꯤ ꯂꯥꯛꯑꯀꯥꯟꯗ ꯃꯐꯝꯁꯤꯗ ꯂꯥꯛꯆꯕꯅꯤ꯫ ꯑꯗꯨꯒ ꯇꯁꯦꯡꯅꯃꯛ ꯃꯈꯣꯏꯅ ꯄꯥꯝꯃꯤꯕꯁꯤ ꯃꯈꯣꯏ ꯃꯌꯥꯝꯅ ꯀꯣꯟꯇ꯭ꯔꯤꯕ꯭ꯌꯨꯁꯟ ꯇꯧꯔꯒ ꯄꯩꯁꯥ ꯈꯥꯏꯔꯒ ꯌꯨꯅꯤꯌꯟ ꯐꯟ ꯊꯝꯃꯒ ꯌꯨꯅꯤꯌꯟꯅ ꯌꯨꯅꯤꯌꯟꯒꯤ ꯑꯣꯐꯤꯁ ꯑꯃ ꯁꯥꯕꯤ ꯍꯥꯏꯔꯤ꯫ ꯍꯥꯏꯔꯤꯕ ꯑꯣꯐꯤꯁ ꯑꯁꯤ ꯃꯈꯣꯏꯅ ꯆꯪꯕ ꯌꯥꯗꯗꯅ, ꯆꯪꯕ ꯉꯝꯗꯗꯅ ꯍꯧꯖꯤꯛ ꯐꯥꯎꯕ ꯂꯩꯔꯤ꯫ ꯑꯗꯨꯅ ꯃꯔꯝ ꯑꯣꯏꯗꯅ ꯃꯁꯤ ꯑꯩꯈꯣꯏꯒꯤ ꯇꯁꯦꯡꯅ ꯍꯥꯏꯖꯔꯕ ꯃꯇꯝꯗ ꯑꯩꯈꯣꯏꯒꯤ ꯑꯁꯤꯒꯨꯝꯕ ꯌꯨꯅꯤꯌꯟ ꯑꯁꯤꯗꯩꯗ ꯗ꯭ꯔꯥꯏꯚꯔꯁꯤꯡ ꯑꯁꯦ ꯆꯪꯕꯒꯤ ꯔꯥꯏꯠ ꯑꯗꯣ ꯄꯤꯕꯤꯗꯅ, ꯆꯪꯍꯟꯕꯤꯗꯅ, ꯅꯨꯡꯁꯥ ꯁꯥꯔꯕ ꯃꯇꯝꯗ ꯐꯦꯟ ꯃꯈꯥꯗ ꯉꯥꯏꯍꯥꯛꯇꯪ ꯐꯝꯕ ꯐꯪꯖꯕ, ꯑꯗꯨꯒ ꯏꯁꯤꯡ ꯂꯩꯇꯕ ꯃꯇꯝꯗ ꯉꯁꯤꯁꯨ ꯃꯦꯗꯤꯌꯥ ꯃꯌꯥꯝ ꯎꯕꯤꯔꯦ, ꯏꯁꯤꯡ ꯑꯁꯤ ꯔꯦꯜꯋꯦ ꯁ꯭ꯇꯦꯁꯟꯒꯤ ꯉꯥꯏꯍꯥꯛ ꯊꯥꯔꯛꯄꯗ ꯇꯦꯡꯀꯤꯗꯩ ꯄꯥꯊꯔꯛꯄ ꯏꯁꯤꯡꯁꯤ ꯆꯦꯔꯪꯅ ꯌꯥꯔꯒ ꯏꯁꯤꯡ ꯑꯁꯤꯅ ꯏꯔꯨꯖꯕ ꯃꯥꯏꯊꯖꯕ ꯇꯧꯔꯒ ꯆꯥꯅ ꯊꯛꯅꯕ ꯍꯥꯞꯆꯤꯜꯍꯧꯅꯕ ꯇꯧꯕ꯫ ꯏꯐ ꯊꯥꯔꯛꯇ꯭ꯔꯒꯗꯤ ꯃꯗꯨꯒꯤ ꯈꯨꯗꯣꯡꯆꯥꯕ ꯂꯩꯇꯕ, ꯑꯗꯨꯒ ꯅꯨꯡꯁꯥꯒꯤ ꯃꯩꯁꯥꯗ ꯇꯥꯇꯥ ꯃꯈꯥꯗ ꯊꯔꯣ ꯊꯔꯣ ꯑꯣꯟꯗꯨꯅ ꯂꯩꯔꯤꯕ ꯃꯌꯥꯝꯁꯤꯡ ꯑꯁꯦ ꯑꯩꯈꯣꯏꯒꯤ ꯊꯣꯏꯗꯣꯛ ꯍꯦꯟꯗꯣꯛꯅ ꯌꯨꯅꯤꯌꯟꯒꯤ ꯃꯥꯏꯀꯩꯗꯒꯤ ꯌꯦꯡꯁꯤꯟꯕꯤꯗꯅ ꯑꯩꯈꯣꯏ ꯃꯈꯣꯏꯒꯤ ꯑꯣꯐꯤꯁ ꯑꯁꯦ ꯆꯪꯖꯕ ꯌꯥꯕ ꯆꯪꯍꯟꯕꯤꯕ, ꯑꯗꯨꯒ ꯑꯣꯐꯤꯁꯇ ꯉꯥꯏꯍꯥꯛ ꯄꯣꯊꯥꯕꯒꯤ ꯈꯨꯗꯣꯡꯆꯥꯕꯗꯣ ꯄꯤꯕꯤꯌꯨ꯫ ꯑꯗꯨꯒ ꯋꯥꯔꯤꯕ ꯂꯝꯕꯤꯁꯤꯗ ꯊꯦꯡꯅꯔꯤꯕ ꯑꯋꯥ ꯑꯅꯥ ꯃꯌꯥꯝꯁꯤꯗꯩꯗ ꯌꯨꯅꯤꯌꯟꯒꯤ ꯃꯥꯏꯀꯩꯗꯒꯤꯁꯨ ꯃꯇꯦꯡ ꯄꯥꯡꯕꯤꯌꯨ ꯍꯥꯏꯕ ꯋꯥꯐꯝ, ꯑꯗꯨꯒ ꯑꯩꯈꯣꯏ CSOꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟ ꯑꯣꯏꯅ ꯂꯩꯖꯔꯤꯕ ꯑꯩꯈꯣꯏꯗꯁꯨ ꯃꯁꯤ ꯃꯇꯦꯡ ꯄꯥꯡꯕꯤꯌꯨ ꯍꯥꯏꯕ ꯋꯥꯐꯝꯁꯤ ꯂꯥꯛꯄꯗꯒꯤ ꯑꯩꯁꯨ ꯃꯐꯝꯁꯤꯗꯩꯗ ꯂꯥꯛꯆꯕꯅꯤ꯫ ꯊꯣꯏꯗꯣꯛ ꯍꯦꯟꯗꯣꯛꯅ ꯑꯁꯤꯒꯨꯝꯕ ꯂꯩꯔꯤꯕꯁꯤꯡ ꯑꯁꯦ ꯑꯩꯈꯣꯏ ꯖꯤꯔꯤꯕꯥꯝꯒꯤ ꯂꯩꯔꯤꯕ ꯌꯨꯅꯤꯌꯟꯁꯤꯗ ꯅꯠꯇꯅ All Manipur Road Transport Drivers and Motor Workers Union Imphal, ꯑꯩꯈꯣꯏ MG ꯑꯦꯚꯦꯅ꯭ꯌꯨꯗ ꯂꯩꯕꯤꯔꯤꯕ ꯑꯩꯈꯣꯏꯒꯤ ꯏꯝꯐꯥꯜꯒꯤ ꯌꯨꯅꯤꯌꯟꯁꯤꯅꯁꯨ ꯍꯦꯟꯅ ꯃꯤꯠꯌꯦꯡ ꯆꯪꯕꯤꯔꯛꯇꯅ ꯊꯣꯏꯗꯣꯛ ꯍꯦꯟꯗꯣꯛꯅ ꯆꯌꯦꯠꯅꯔꯤꯕ ꯋꯥꯔꯤꯕ ꯃꯌꯥꯝ ꯑꯁꯤꯗꯩꯗ ꯗ꯭ꯔꯥꯏꯚꯔꯁꯤꯡꯒꯤ ꯑꯋꯥꯕꯁꯦ ꯀꯣꯛꯅꯅꯕ ꯃꯇꯦꯡ ꯄꯥꯡꯕꯤꯌꯨ ꯍꯥꯏꯕ ꯋꯥꯐꯝꯁꯤꯃ ꯑꯩꯈꯣꯏ CSOꯁꯤꯡꯒꯤ ꯃꯥꯏꯀꯩꯗꯒꯤꯁꯨ ꯊꯝꯖꯔꯤ꯫ ꯑꯗꯨꯅ FCIꯒꯤ ꯄꯣꯠ ꯆꯤꯡꯖꯔꯤꯕ ꯑꯩꯈꯣꯏꯁꯤ ꯑꯀꯛꯅꯕꯤ ꯑꯃ ꯑꯣꯏꯅ ꯄꯨꯡ 12ꯗ, 12:30ꯗ ꯂꯩꯉꯥꯡꯄꯣꯛꯄꯤꯗꯒꯤ ꯒꯦꯠꯇꯒꯤ ꯄꯨꯂꯤꯁꯅ ꯊꯥꯕꯤꯕꯁꯤ ꯌꯥꯝꯅ ꯊꯦꯡꯃꯜꯂꯦ꯫ ꯃꯔꯝ ꯑꯗꯨꯅ ꯌꯥꯔꯤꯕ ꯃꯈꯩ ꯈꯔ ꯉꯟꯅ ꯊꯥꯕꯤꯔꯒ ꯑꯩꯈꯣꯏꯁꯨ ꯏꯪꯉꯤꯉꯩ ꯃꯇꯝꯗ, ꯍꯧꯖꯤꯛꯇꯤ ꯁꯥꯒꯠꯄ ꯃꯇꯝꯅꯤꯅ, ꯏꯪꯉꯤꯉꯩ ꯃꯇꯝꯗ ꯈꯤꯇꯪ ꯆꯠꯆꯍꯧꯅꯤꯡꯉꯤ꯫ ꯑꯗꯨꯅ ꯑꯁꯥꯕ ꯃꯇꯝꯁꯤꯗ ꯌꯥꯝꯅ ꯑꯋꯥꯕ ꯃꯥꯌꯣꯛꯅꯔꯦ꯫ ꯑꯗꯨꯅ ꯌꯧꯒꯗꯧꯕ ꯄꯨꯡ ꯃꯇꯝꯁꯨ ꯕꯔꯥꯛ ꯃꯀꯨ ꯌꯧꯕ ꯃꯇꯝ, ꯅꯨꯃꯤꯠ ꯇꯥꯊꯣꯛꯈꯤꯕꯅ ꯍꯥꯜꯂꯕꯅꯤꯅ ꯂꯦꯛꯐꯝ ꯈꯣꯠꯐꯝꯁꯨ ꯈꯨꯗꯣꯡꯆꯥꯗꯕꯅ ꯃꯔꯝ ꯑꯣꯏꯗꯨꯅ ꯑꯋꯥꯕ ꯑꯁꯤ ꯍꯦꯟꯅ ꯍꯦꯟꯅ ꯃꯥꯌꯣꯛꯅꯕ ꯑꯃꯁꯨ ꯇꯧꯏ꯫ अशोक गुप्ता बोल रहा हूँ मैं। और ये लैनाकोपी गेट है, अभी इस समय 12 बजे छोड़ते हैं। अगर यही 6 बजे छोड़ने से, अभी गर्मी है, हम लोग के लिए तो थोड़ा सुविधा हो जाता, क्योंकि इतनी धूप में गाड़ी लेकर के जाने में हम लोग को लोड गाड़ी होते हैं, टायर पंक्चर है, हर चीज़ है, धूप में बहुत दिक्कत होता है। ठंड के तो हिसाब से हम लोग को हिसाब से 6 बजे ये लोग को छोड़ देना चाहिए। गर्मी इस समय बहुत टेम्परेचर हाई है और हम लोग यहाँ पे इतना दिन भी रुकता है, ये 15-15 दिन वेटिंग हो जाता है, ना कोई पानी का सुविधा है, ना कोई सुविधा है हम लोगों के लिए, खाने के लिए, हर चीज़ के लिए बहुत तकलीफ होता है। तो ड्राइवर यूनियन और सभी से ये है, प्रशासन से भी उम्मीद है कि थोड़ा हम लोग के लिए हेल्प किया जाए। ड्राइवर के लिए हम लोग बहुत दिक्कत में होते हैं इस समय। जो सो रोड कटिंग हो रहा है, हर चीज़ हो रहा है, बारिश का प्रॉब्लम है और बहुत दिक्कत हो रहा है रास्ते में। बहुत से ड्राइवर जो है सो मौत भी हो गई एक्सीडेंट की वजह से। तो थोड़ा इस सब में जो है सो हम लोग के लिए हेल्प होना बहुत ज़रूरी है। और एस्कॉर्ट जो है सो सुबह 6 बजे छोड़ दे तो हम लोग के लिए बहुत अच्छा है। पहले भी हम लोग 6 बजे जाते थे तो बहुत अच्छा था। अब जो है सो इन्होंने सिस्टम कर दिया है 12 बजे, इससे हम लोग को बहुत प्रॉब्लम होता है। ꯅꯨꯡꯉꯥꯏꯔꯕ ꯄꯥꯎ, ꯅꯨꯡꯉꯥꯏꯔꯕ ꯄꯥꯎ꯫ ꯀꯅꯥꯒꯨꯝꯕꯅ ꯃꯁꯥ ꯃꯁꯥꯒꯤ ꯗꯨꯀꯥꯟꯁꯤꯡꯗ ꯃꯤꯅꯤ ATM ꯊꯝꯅꯤꯡꯕ ꯂꯩꯔꯕꯗꯤ, ꯃꯤꯅꯤ ATMꯒꯤꯗꯃꯛ ꯄꯥꯎ ꯐꯥꯎꯅꯕꯤꯔꯛꯎ꯫ Houbam Communication and Services, mobile number 7002786983ꯗ ꯄꯥꯎ ꯐꯥꯎꯅꯕꯤꯌꯨ꯫ All Jiribam Sports Association, AJSAꯅ ꯁꯤꯟꯗꯨꯅ ꯊꯥ ꯑꯁꯤꯒꯤ ꯇꯥꯡ 25ꯗꯒꯤ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯁꯥꯟꯅꯕꯨꯡꯗ ꯆꯠꯊꯔꯛꯂꯤꯕ 15ꯁꯨꯕ District Level S Babaton Singh Memorial Volleyball Tournament 2023ꯒꯤ ꯉꯔꯥꯡ ꯁꯥꯟꯅꯈꯤꯕ ꯑꯍꯥꯟꯕ ꯁꯦꯃꯤꯐꯥꯏꯅꯦꯜ ꯃꯦꯆꯇ PYC ꯐꯥꯏꯗꯣꯜꯅ ꯐꯥꯏꯚ ꯁ꯭ꯇꯥꯔ ꯃꯉꯥꯏ ꯆꯤꯡꯄꯥꯎꯕꯨ ꯁꯦꯠ 3-0ꯗ ꯃꯥꯏꯊꯤꯕ ꯄꯤꯗꯨꯅ PYC ꯐꯥꯏꯗꯣꯜ ꯐꯥꯏꯅꯦꯜ ꯆꯪꯈ꯭ꯔꯦ꯫ ꯑꯅꯤꯁꯨꯕ ꯁꯦꯃꯤꯐꯥꯏꯅꯦꯜ ꯃꯦꯆꯇ MRC Cachar ꯇꯤꯝꯅ LMYC ꯃꯣꯇꯣꯈꯣꯡꯕꯨ ꯁꯦꯠ 3-1ꯗ ꯃꯥꯏꯊꯤꯕ ꯄꯤꯗꯨꯅ MRC Cachar ꯐꯥꯏꯅꯦꯜꯗ ꯈꯣꯡ ꯊꯥꯡꯖꯤꯟꯈ꯭ꯔꯦ꯫ ꯉꯁꯤ ꯁꯥꯟꯅꯒꯗꯕ ꯐꯥꯏꯅꯦꯜ ꯃꯦꯆꯇ PYC ꯐꯥꯏꯗꯣꯜ ꯑꯃꯗꯤ MRC Cachar team ꯑꯅꯤ ꯊꯦꯡꯅꯔꯒꯅꯤ꯫ ꯅꯤꯡꯁꯤꯡꯕ ꯌꯥꯏ, ꯇꯣꯔꯅꯥꯃꯦꯟꯠ ꯑꯁꯤ ꯖꯤꯔꯤꯕꯥꯝꯒꯤ ꯗꯤꯕꯣꯡꯗ ꯂꯩꯕ S ꯃꯅꯤꯇꯣꯟ ꯁꯤꯡꯍꯒꯤ ꯂꯩꯈꯤꯗ꯭ꯔꯕ ꯃꯄꯥꯕꯨꯡꯒꯤ ꯃꯤꯡꯗ ꯀꯠꯆꯕ ꯇꯣꯔꯅꯥꯃꯦꯟꯠꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯥꯔꯕꯤ ꯑꯪꯂꯣꯡ ꯖꯤꯂꯥꯒꯤ ꯗꯤꯐꯨ ꯌꯥꯎꯅ ꯂꯩꯕꯥꯛ ꯑꯁꯤꯒꯤ ꯇꯣꯉꯥꯟ ꯇꯣꯉꯥꯟꯕ ꯃꯐꯝꯗ ꯇ꯭ꯔꯥꯟꯁꯃꯤꯇꯔ 91 ꯁꯪꯒꯥꯈ꯭ꯔꯦ꯫ ꯁꯥꯍꯤꯇ꯭ꯌ ꯑꯀꯥꯗꯃꯤꯅ ꯃꯅꯤꯄꯨꯔ, ꯑꯁꯥꯝ, ꯁꯤꯂꯣꯡ ꯑꯃꯗꯤ ꯇ꯭ꯔꯤꯄꯨꯔꯥꯒꯤ ꯇꯣꯉꯥꯟ ꯇꯣꯉꯥꯟꯕ ꯁꯥꯍꯤꯇ꯭ꯌꯒꯤ ꯂꯨꯞꯁꯤꯡꯒ ꯄꯨꯜꯂꯒ ꯁꯥꯍꯤꯇ꯭ꯌꯒꯤ ꯊꯧꯔꯝꯁꯤꯡ ꯄꯥꯡꯊꯣꯛꯀꯗꯧꯔꯤ꯫ ꯇ꯭ꯔꯛ ꯗ꯭ꯔꯥꯏꯚꯔꯁꯤꯡꯅ ꯊꯦꯡꯅꯔꯤꯕ ꯑꯋꯥꯕꯁꯤꯡ ꯑꯁꯤ ꯃꯤꯠꯌꯦꯡ ꯆꯪꯕꯤꯅꯅꯕ ꯋꯥꯐꯝ ꯀꯌꯥ ꯐꯣꯡꯗꯣꯔꯛꯈ꯭ꯔꯦ ꯑꯃꯁꯨꯡ District Level S Babaton Singh Memorial Volleyball Finalꯗ ꯉꯁꯤ PYC ꯐꯥꯏꯗꯣꯜ ꯑꯃꯗꯤ MRC Cachar ꯁꯥꯟꯅꯔꯒꯅꯤ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫